ꯃꯔꯨꯑꯣꯏꯅ ꯑꯩꯈꯣꯏ ꯉꯔꯥꯡꯒꯤ ꯃꯦꯃꯣꯔꯦꯟꯗꯝꯗꯨꯗ ꯄꯜꯂꯤꯕꯁꯤ ꯑꯩꯈꯣꯏ ꯃꯅꯤꯄꯨꯔꯗ ꯍꯧꯖꯤꯛ ꯄ꯭ꯔꯦꯁꯤꯗꯦꯟꯠ ꯔꯨꯜ ꯂꯩꯔꯤ, ꯑꯗꯨꯒ ꯑꯩꯈꯣꯏ ꯃꯅꯤꯄꯨꯔꯒꯤ ꯒꯚꯔꯅꯔꯅ ꯃꯀꯣꯛꯅꯤ꯫ ꯒꯚꯔꯅꯔ ꯑꯃ ꯂꯩ ꯂꯩꯅ ꯑꯇꯣꯞꯄꯅ ꯈꯨꯠ ꯊꯤꯡꯖꯤꯟꯕ ꯌꯥꯗꯦꯕ, ꯑꯥꯔꯇꯤꯀꯜ 371ꯗꯨ ꯈꯣꯡꯒꯣꯏꯅꯕꯅꯤ꯫ ꯑꯗꯨꯒ ꯀꯅꯥꯒꯨꯝꯕ ꯁꯤꯡꯒꯜ ꯄꯥꯔꯇꯤꯀꯨꯂꯔ ꯑꯃꯅ ꯏꯔꯛꯑꯦ ꯍꯥꯏꯗꯅ ꯃꯗꯨꯒꯤ ꯑꯣꯐꯤꯁ ꯃꯦꯃꯣꯔꯦꯟꯗꯝ ꯑꯃꯒ ꯊꯣꯛꯄꯗꯨ ꯃꯗꯨ ꯑꯥꯔꯇꯤꯀꯜ 371 ꯈꯣꯡꯒꯣꯏꯅꯕꯅꯤ꯫ ꯑꯗꯨꯒ ꯑꯥꯔꯇꯤꯀꯜ 356 ꯆꯂꯥꯏꯗꯨꯅ ꯂꯩꯔꯤꯕ ꯑꯩꯈꯣꯏ ꯄ꯭ꯔꯦꯁꯤꯗꯦꯟꯠ ꯔꯨꯜ ꯆꯂꯥꯏꯔ ꯂꯩꯔꯤꯕꯁꯦ ꯃꯁꯤꯒꯤ ꯈꯨꯠꯊꯥꯡꯗ ꯇꯧꯒꯗꯕꯅꯤ ꯍꯥꯏꯕ ꯋꯥꯐꯝꯁꯨ ꯉꯔꯥꯡꯒꯤ ꯃꯦꯃꯣꯔꯦꯟꯗꯝꯗ ꯄꯜꯂꯤ꯫ ꯑꯗꯨꯅꯅꯤ ꯑꯦꯅꯤ XYZ ꯑꯃꯅ ꯍꯥꯏꯔꯛꯑꯀꯥꯟꯗ, ꯏꯔꯛꯑꯀꯥꯟꯗꯒ ꯄ꯭ꯔꯦꯁꯤꯗꯦꯟꯠꯅꯒ ꯑꯣꯐꯤꯁ ꯃꯦꯃꯣꯔꯦꯟꯗꯝ ꯑꯃ ꯊꯣꯛꯄꯁꯤ ꯉꯔꯥꯡꯒꯤ ꯃꯦꯃꯣꯔꯦꯟꯗꯝꯗꯨꯗ ꯑꯩꯈꯣꯏ ꯄꯦꯟꯗꯕ ꯊꯝꯃꯤ꯫ ꯑꯗꯣ ꯇꯥꯃꯣ, ꯁ꯭ꯋꯥꯏꯗ ꯃꯔꯨꯑꯣꯏꯅ ꯑꯩꯈꯣꯏ ꯑꯥꯔꯇꯤꯀꯜ 371ꯁꯨ ꯈꯣꯡꯒꯣꯏꯅꯕꯅꯤ ꯍꯥꯏꯔꯤ꯫ ꯁ꯭ꯋꯥꯏꯗꯗꯤ ꯀꯔꯝ ꯌꯥꯝ ꯆꯨꯝꯃꯤ꯫ ꯑꯩꯈꯣꯏꯒꯤ ꯑꯥꯔꯇꯤꯀꯜ 371 ꯁꯤꯀꯣ ꯂꯩꯔꯤ꯫ ꯑꯗꯨꯒ ꯆꯨꯝꯃꯤ, ꯀꯅꯥꯒꯨꯝꯕ ꯑꯩꯈꯣꯏꯒꯤ ꯃꯤ ꯑꯃꯅ, ꯑꯩꯈꯣꯏ ꯂꯩꯃꯦꯠ ꯑꯃꯅ, ꯃꯤ ꯑꯃꯅ ꯑꯩꯈꯣꯏ ꯑꯗꯨꯃꯥꯏꯅ ꯃꯦꯃꯣꯔꯦꯟꯗꯝ ꯑꯃ ꯄꯤꯔꯛꯑꯀꯥꯟꯗ ꯍꯦꯛꯇ ꯑꯩꯈꯣꯏ ꯑꯣꯐꯤꯁ ꯃꯦꯃꯣꯔꯦꯟꯗꯝ ꯊꯣꯛꯄ ꯍꯥꯏꯕꯁꯤ ꯌꯥꯝ ꯂꯥꯜꯂꯦꯕ꯫ ꯑꯗꯨꯅꯗꯤ ꯑꯩꯈꯣꯏꯅ ꯀꯩꯅꯣꯅ ꯚꯥꯔꯠꯀꯤ ꯂꯩꯉꯥꯛꯁꯤꯅ ꯑꯩꯈꯣꯏꯗ ꯃꯅꯤꯄꯨꯔꯗ ꯌꯦꯡꯉꯤꯕ ꯃꯤꯠꯌꯦꯡꯁꯤ ꯀꯔꯤꯅꯣ ꯍꯥꯏꯕꯁꯤꯃ ꯌꯥꯝ ꯁꯦꯡꯅ ꯇꯔꯪ ꯇꯔꯪ ꯇꯥꯛꯑꯦꯕ꯫ ꯑꯗꯨꯒꯤ ꯃꯇꯥꯡꯗꯨꯗꯅꯤ ꯑꯩꯈꯣꯏꯅ ꯑꯩꯈꯣꯏꯒꯤ ꯃꯗꯨꯒꯤ ꯑꯥꯔꯇꯤꯀꯜ 371C clause ꯁꯤ ꯂꯩꯔꯤ꯫ ꯑꯗꯨꯒꯤ ꯃꯇꯥꯡ, ꯑꯗꯨꯒꯤ ꯑꯣꯏꯔꯀꯥꯟꯗ ꯑꯩꯈꯣꯏꯒꯤ ꯃꯅꯤꯄꯨꯔꯗ ꯑꯥꯏꯟ ꯈꯪꯉꯕ ꯑꯩꯈꯣꯏ ꯔꯤꯇꯥꯌꯔ ꯑꯩꯈꯣꯏ ꯁꯦꯁꯟ ꯖꯖ ꯑꯣꯏꯕꯤꯔꯝꯕ, ꯑꯗꯒꯤ ꯑꯦꯗꯚꯣꯀꯦꯠ ꯃꯣꯏ ꯃꯔꯤꯅꯒ ꯇꯧꯔꯛꯏꯕꯁꯦ꯫ ꯑꯗꯨꯒ ꯁꯤ ꯑꯣꯏꯔꯤꯕ ꯐꯤꯕꯝꯁꯤꯗ ꯈ꯭ꯋꯥꯏꯗꯒꯤ ꯑꯩꯈꯣꯏꯅ ꯁꯤꯗ, ꯁꯤꯗꯤ ꯑꯩꯈꯣꯏꯒꯤ ꯈꯣꯏ ꯃꯍꯨꯝꯅ ꯆꯩ ꯊꯤꯟꯕ ꯍꯥꯏꯕꯗꯨ ꯑꯃ ꯇꯥꯔꯦ꯫ ꯃꯅꯤꯄꯨꯔꯗ ꯑꯩꯈꯣꯏꯒꯤ ꯃꯁꯦ ꯑꯩꯈꯣꯏ ꯀꯛ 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 ꯇꯧꯔꯀꯥꯟꯗ ꯃꯣꯏꯒꯤ ꯃꯁꯦ ꯑꯗꯨꯃꯥꯏꯅ ꯇꯧꯕ ꯃꯇꯝꯗ ꯚꯥꯔꯠ ꯁꯔꯀꯥꯔꯅ ꯀꯔꯤꯒꯤ ꯍꯦꯛꯇ ꯃꯦꯃꯣꯔꯦꯟꯗꯝ ꯍꯦꯛꯇ ꯊꯣꯛꯏꯕꯅꯣ? ꯑꯗꯨ ꯂꯥꯜꯂꯦꯕ꯫ ꯑꯗꯨ ꯁꯤ ꯃꯇꯥꯡꯗ ꯉꯔꯥꯡꯒꯤ ꯄꯤꯔꯤꯕ ꯃꯦꯃꯣꯔꯦꯟꯗꯝ ꯌꯥꯝ ꯃꯆꯥ ꯈꯥꯏꯅ ꯃꯌꯦꯛ ꯁꯦꯡꯅ ꯌꯥꯝꯅ ꯄꯜꯂꯤ, ꯌꯥꯝ ꯄꯜꯂꯤ꯫ ꯑꯗꯨ ꯃꯣꯏꯅ ꯑꯗꯨ ꯂꯧꯕꯤꯒꯗꯕꯅꯤ, ꯈꯪꯕꯤꯒꯗꯕꯅꯤ, ꯑꯗꯨꯒ ꯊꯕꯛ ꯇꯧꯕꯤꯒꯗꯕꯅꯤ, ꯌꯥꯔꯣꯏꯅ ꯍꯥꯏꯕꯁꯦ꯫ ꯑꯗꯨꯅ ꯑꯗꯨꯁꯤ ꯑꯩ ꯑꯗꯨ ꯁꯤꯗꯒꯤ ꯍꯦꯟꯅ ꯑꯩ ꯍꯥꯏꯖꯔꯔꯣꯏ꯫ ꯍꯥꯏꯖꯔꯣꯏ ꯍꯥꯏꯕꯗꯤ ꯑꯩꯈꯣꯏꯒꯤ ꯌꯥꯝꯅ ꯑꯩꯈꯣꯏꯒꯤ ꯚꯥꯔꯠ ꯂꯩꯉꯥꯛꯅ ꯌꯦꯡꯉꯤꯕ ꯃꯤꯠꯌꯦꯡ ꯑꯁꯤꯗꯤ ꯑꯩꯈꯣꯏ ꯀꯔꯤ ꯃꯤꯠꯌꯦꯡꯅꯣ ꯍꯥꯏꯕꯁꯤꯗꯤ ꯑꯩꯈꯣꯏꯒꯤ ꯍꯧꯖꯤꯛ ꯍꯧꯖꯤꯛ ꯑꯆꯥꯛꯄ ꯃꯩꯗ ꯘꯤ ꯍꯩꯖꯤꯜꯂꯦ ꯍꯥꯏꯕꯗꯧꯅ ꯃꯅꯤꯄꯨꯔꯒꯤ ꯑꯣꯏꯔꯤꯕ ꯍꯧꯖꯤꯛ ꯐꯤꯕꯝ ꯑꯁꯤꯗ ꯑꯃꯨꯛ ꯑꯣꯏꯔꯤꯕ ꯐꯤꯕꯝ ꯑꯁꯤꯕꯨ ꯃꯅꯤꯄꯨꯔꯗ ꯁꯥꯟꯇꯤ ꯄꯨꯔꯛꯄ ꯉꯝꯗ꯭ꯔꯤꯕꯅꯤ꯫ ꯑꯩꯈꯣꯏꯒꯤ ꯃꯅꯤꯄꯨꯔ ꯊꯣꯛꯏꯕ ꯏꯔꯥꯡ ꯂꯣꯏꯁꯤꯟꯕ ꯉꯝꯗ꯭ꯔꯤꯕꯅꯤ꯫ ꯑꯣꯏꯔꯤꯕ ꯐꯤꯕꯝ ꯑꯁꯤꯗ ꯁꯨꯃꯥꯏꯅ ꯑꯩꯈꯣꯏ ꯃꯅꯤꯄꯨꯔꯒꯤ ꯊꯨꯒꯥꯏꯅꯕ ꯆꯤꯡꯒꯤ ꯑꯣꯏꯕ ꯑꯩꯈꯣꯏꯒꯤ ꯕꯖꯦꯠ ꯇꯣꯉꯥꯟꯅ ꯄꯤꯌꯨ ꯀꯥꯏꯅ ꯍꯥꯏꯕꯗ ꯚꯥꯔꯠ ꯂꯩꯉꯥꯛꯅꯒ ꯇꯔꯥꯝ ꯇꯔꯥꯝ ꯐꯤꯒꯥꯎ ꯁꯥꯔꯒ ꯑꯣꯛꯄꯒꯤ ꯐꯤꯕꯝ ꯑꯃ ꯂꯥꯛꯄꯒꯤ ꯃꯑꯣꯡꯁꯤꯗꯤ ꯌꯥꯝꯅ ꯂꯥꯜꯂꯦꯕ꯫ ꯑꯗꯨꯅ ꯉꯔꯥꯡ ꯍꯥꯏꯖꯔꯤꯗꯨꯅꯤ, ꯉꯔꯥꯡ ꯃꯦꯃꯣꯔꯦꯟꯗꯝ ꯄꯤꯁꯤꯟꯈꯤꯕ ꯃꯌꯥꯝ ꯄꯨꯝꯅꯃꯛꯇꯣ ꯃꯇꯥꯡ ꯆꯥꯏ꯫ ꯑꯗꯨꯅ ꯑꯥꯏꯟꯒꯤ ꯑꯣꯏꯕ ꯈꯪꯕ ꯃꯔꯝꯗꯒꯤ ꯑꯥꯏꯟ ꯈꯪꯕꯤꯔꯕ ꯃꯌꯥꯝ ꯄꯨꯝꯅꯃꯛꯁꯤꯅ ꯇꯨꯃꯤꯟꯅ ꯂꯩꯕꯤꯒꯅꯨ꯫ ꯑꯩꯈꯣꯏ ꯃꯁꯤ ꯆꯨꯝꯊꯣꯛꯅꯕ, ꯚꯥꯔꯠ ꯂꯩꯉꯥꯛ ꯃꯃꯤꯠ ꯄꯥꯡꯅꯕ ꯑꯩꯈꯣꯏꯒꯤ ꯑꯥꯏꯟꯒꯤ ꯑꯣꯏꯕ ꯊꯕꯛꯇꯨ ꯂꯧꯈꯠꯄꯤꯌꯨ ꯍꯥꯏꯕꯁꯤ ꯑꯩ ꯑꯣꯖꯥꯗ ꯊꯝꯖꯒꯦ꯫